ꯃꯌꯥꯝꯕꯨ ꯑꯍꯥꯟꯕꯃꯛꯇꯗ ꯇꯔꯥꯝ ꯅꯣꯛꯆꯔꯤ ꯃꯅꯤꯄꯨꯔꯤ ꯁ꯭ꯇꯣꯔꯤ ꯇꯦꯂꯔꯒꯤ ꯆꯦꯅꯦꯜꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯛꯄꯒꯤꯗꯃꯛ ꯑꯁꯨꯛꯀꯤ ꯃꯇꯤꯛ ꯍꯩꯅꯤꯡꯉꯥꯏ ꯂꯩꯇꯅ ꯊꯥꯒꯠꯄ ꯐꯣꯡꯗꯣꯛꯆꯔꯤ ꯑꯩꯅ ꯂꯤꯖꯔꯤꯕ ꯋꯥꯔꯤꯁꯤꯡ ꯑꯁꯤ ꯏꯟꯇꯔꯇꯦꯟꯃꯦꯟꯠꯒꯤꯗꯃꯛꯇ ꯂꯤꯖꯕ ꯋꯥꯔꯤꯅꯤ ꯋꯥꯔꯤꯁꯤꯡ ꯑꯁꯤ ꯇ꯭ꯔꯨ ꯁ꯭ꯇꯣꯔꯤꯗ ꯕꯦꯖ ꯇꯧꯕ ꯋꯥꯔꯤꯁꯤꯡꯗꯒꯤ ꯈꯟꯒꯠꯂꯒ ꯂꯤꯖꯕꯅꯤ ꯃꯁꯤꯗ ꯁꯣꯏꯈꯤ ꯂꯥꯟꯈꯤꯕ ꯌꯥꯎꯔꯒꯁꯨ ꯃꯌꯥꯝꯅ ꯉꯥꯛꯄꯤꯌꯨ ꯑꯩꯅ ꯍꯧꯖꯤꯛ ꯂꯤꯖꯒꯗꯧꯔꯤꯕ ꯋꯥꯔꯤꯁꯦ ꯌꯨꯔꯣꯞꯇ ꯂꯩꯕ ꯁ꯭ꯄꯦꯟ ꯍꯥꯏꯔꯤꯕ ꯀꯟꯇ꯭ꯔꯤ ꯑꯁꯤꯗ ꯈ꯭ꯋꯥꯏꯗꯒꯤ ꯇꯝꯅꯕ ꯌꯨꯝ ꯑꯃꯒꯤ ꯃꯇꯥꯡꯗꯅꯤ ꯌꯨꯝ ꯑꯁꯤ ꯁ꯭ꯄꯦꯟꯒꯤ ꯈꯥ ꯊꯪꯕ ꯖꯒꯥꯗ ꯂꯩꯕ ꯀꯣꯔꯗꯣꯕꯥ ꯍꯥꯏꯅ ꯈꯪꯅꯕ ꯁꯤꯇꯤ ꯑꯁꯤꯗ ꯂꯩꯔꯤ ꯌꯨꯝ ꯑꯁꯤ ꯊꯥꯏꯅꯒꯤ ꯃꯇꯝꯗ ꯁꯥꯔꯝꯕ ꯌꯥꯝꯅ ꯆꯥꯎꯕ ꯀꯥ ꯃꯌꯥꯝ ꯑꯃ ꯂꯩꯕ ꯌꯨꯝ ꯑꯃꯅꯤ ꯑꯗꯨꯕꯨ ꯉꯁꯤꯗꯤ ꯌꯨꯝ ꯑꯁꯤꯗ ꯃꯤ ꯀꯅꯥ ꯑꯃꯠꯇ ꯂꯩꯇꯕꯗꯒꯤ ꯀꯥꯏ ꯇꯣꯏꯔꯕ ꯃꯜꯂꯕ ꯌꯦꯡꯕꯗ ꯌꯥꯝꯅ ꯀꯤꯅꯤꯡꯉꯥꯏ ꯑꯣꯏꯔꯕ ꯌꯨꯝ ꯑꯃꯒ ꯆꯞ ꯃꯥꯟꯅꯔꯤ ꯆꯥꯎꯔꯕ ꯌꯨꯝ ꯑꯗꯨꯒꯤ ꯐ꯭ꯂꯣꯔꯗꯨ ꯑꯃꯨꯕ ꯇꯥꯏꯜ ꯃꯌꯥꯝ ꯑꯃꯅ ꯀꯨꯞꯁꯜꯂꯝꯃꯤ ꯅꯨꯃꯤꯗꯥꯡꯒꯤ ꯃꯇꯝꯗ ꯀꯅꯥꯒꯨꯝꯕ ꯃꯤ ꯑꯃꯅ ꯌꯨꯝ ꯑꯗꯨꯒꯤ ꯃꯅꯥꯛꯇ ꯆꯠꯂꯨꯕ ꯃꯇꯝꯗ ꯅꯨꯄꯤ ꯃꯆꯥ ꯑꯃꯅ ꯀꯞꯄꯒꯤ ꯈꯣꯟꯖꯦꯜ ꯇꯠꯇꯅ ꯇꯥꯔꯝꯃꯤ ꯅꯨꯄꯤ ꯃꯆꯥ ꯑꯗꯨꯅ ꯃꯊꯃꯣꯏ ꯁꯣꯛꯅ ꯀꯞꯄꯗꯨꯅ ꯃꯍꯥꯛꯄꯨ ꯀꯟꯕꯤꯌꯨ ꯍꯥꯏꯔꯝꯃꯤ ꯑꯗꯨꯕꯨ ꯃꯈꯣꯏꯅ ꯌꯨꯝꯗꯨꯒꯤ ꯃꯅꯨꯡꯗ ꯆꯪꯉꯒ ꯊꯤꯔꯨꯕ ꯃꯇꯝꯗ ꯀꯅꯥꯒꯨꯝꯕ ꯑꯃꯠꯇ ꯂꯩꯕꯗꯤ ꯊꯦꯡꯅꯔꯝꯗꯦ ꯑꯁꯨꯝꯅ ꯑꯊꯦꯡꯕ ꯑꯍꯤꯡꯒꯤ ꯃꯇꯝꯗ ꯌꯨꯝ ꯑꯁꯤꯗ ꯅꯨꯄꯤ ꯃꯆꯥ ꯑꯃꯅ ꯀꯞꯄꯗꯨꯅ ꯇꯝꯅꯕꯒꯤ ꯋꯥꯔꯤꯁꯦ ꯀꯣꯔꯗꯣꯕꯥ ꯁꯤꯇꯤ ꯈꯛꯇ ꯅꯠꯇꯅ ꯁ꯭ꯄꯦꯟꯒꯤ ꯃꯐꯝ ꯈꯨꯗꯤꯡꯃꯛꯇ ꯁꯟꯗꯣꯛꯂꯝꯃꯤ ꯃꯔꯝ ꯑꯁꯤꯅ ꯑꯔꯥꯞꯄ ꯃꯐꯝꯗꯒꯤ ꯃꯤ ꯀꯌꯥ ꯑꯃꯅ ꯌꯨꯝ ꯑꯁꯤꯗ ꯇꯁꯦꯡꯅ ꯚꯨꯠ ꯇꯝꯅꯕ꯭ꯔꯥ ꯍꯥꯏꯕꯗꯨ ꯈꯪꯅꯕꯒꯤꯗꯃꯛ ꯌꯦꯡꯕ ꯂꯥꯛꯅꯔꯝꯃꯤ ꯑꯗꯨꯝ ꯑꯣꯏꯅꯃꯛ ꯀꯤꯕꯗꯒꯤ ꯌꯨꯝ ꯑꯗꯨꯗ ꯃꯤ ꯀꯅꯥ ꯑꯃꯠꯇ ꯑꯍꯤꯡ ꯂꯦꯛꯅꯔꯝꯗꯦ ꯑꯗꯨꯕꯨ ꯃꯤ ꯈꯔꯗꯤ ꯌꯨꯝꯗꯨꯗ ꯇꯨꯃꯤꯟꯅ ꯆꯪꯉꯗꯨꯅ ꯁꯅꯥ ꯂꯨꯄꯥ ꯂꯩꯕ꯭ꯔꯥ ꯍꯥꯏꯗꯨꯅ ꯀꯣꯏꯊꯤ ꯊꯤꯅꯔꯝꯃꯤ ꯌꯨꯝ ꯑꯁꯤꯗ ꯃꯤ ꯀꯅꯥ ꯑꯃꯠꯇ ꯆꯪꯕ ꯌꯥꯔꯝꯗꯦ ꯑꯗꯨꯒ ꯃꯇꯝ ꯑꯌꯥꯝꯕꯗ ꯌꯨꯝꯂꯣꯟꯅꯕꯗ ꯂꯩꯔꯤꯕ ꯃꯤꯁꯤꯡ ꯑꯗꯨꯅ ꯑꯊꯦꯡꯕ ꯑꯍꯤꯡꯒꯤ ꯃꯇꯝꯗ ꯅꯨꯄꯤ ꯃꯆꯥ ꯑꯗꯨꯅ ꯀꯞꯄꯒꯤ ꯈꯣꯟꯖꯦꯜ ꯇꯥꯔꯛꯄ ꯃꯇꯝꯗ ꯄꯨꯂꯤꯁꯇ ꯐꯣꯟ ꯇꯧꯗꯨꯅ ꯀꯧꯔꯝꯃꯤ ꯄꯨꯂꯤꯁꯅ ꯌꯨꯝ ꯑꯗꯨꯗ ꯆꯪꯉꯗꯨꯅ ꯊꯤꯖꯤꯜꯂꯨꯕ ꯃꯇꯝꯗ ꯌꯨꯝꯗꯨꯒꯤ ꯐ꯭ꯂꯣꯔꯗ ꯅꯞꯄꯤꯕ ꯑꯃꯨꯕ ꯇꯥꯏꯜ ꯑꯃꯒꯤ ꯃꯊꯛꯇ ꯊꯥꯏꯅꯒꯤ ꯃꯇꯝꯗ ꯁꯤꯖꯤꯟꯅꯔꯝꯕ ꯑꯔꯤꯕ ꯀꯦꯟꯗꯜ ꯑꯃ ꯃꯩ ꯊꯥꯜꯂꯒ ꯂꯩꯔꯝꯕꯗꯨ ꯊꯦꯡꯅꯔꯝꯃꯤ ꯑꯁꯨꯝꯅ ꯀꯣꯔꯗꯣꯕꯥ ꯍꯥꯏꯔꯤꯕ ꯁꯤꯇꯤ ꯑꯁꯤда ꯂꯩꯔꯤꯕ ꯀꯤꯅꯤꯡꯉꯥꯏ ꯑꯣꯏꯔꯕ ꯌꯨꯝ ꯑꯁꯤꯗ ꯇꯝꯅꯕꯒꯤ ꯋꯥꯔꯤꯁꯦ ꯉꯁꯤ ꯐꯥꯎꯕꯗ ꯃꯤ ꯑꯃꯗꯒꯤ ꯃꯤ ꯑꯃꯗ ꯁꯟꯗꯣꯛꯄ ꯂꯦꯞꯇ꯭ꯔꯤ ꯀꯔꯤ ꯃꯔꯝꯒꯤꯅꯣ ꯃꯜꯂꯕ ꯌꯨꯝ ꯑꯁꯤꯗ ꯀꯤꯅꯤꯡꯉꯥꯏ ꯑꯣꯏꯔꯕ ꯅꯨꯄꯤ ꯃꯆꯥ ꯑꯃꯅ ꯀꯞꯄꯒꯤ ꯈꯣꯟꯖꯦꯜ ꯇꯠꯇꯅ ꯇꯥꯔꯤꯕ ꯀꯔꯤ ꯃꯔꯝꯒꯤꯅꯣ ꯃꯤ ꯈꯔꯅ ꯌꯨꯝ ꯑꯁꯤꯗ ꯇꯨꯃꯤꯟꯅ ꯆꯪꯉꯗꯨꯅ ꯁꯅꯥ ꯂꯨꯄꯥ ꯂꯩꯕ꯭ꯔꯥ ꯍꯥꯏꯗꯨꯅ ꯊꯤꯅꯕ ꯍꯣꯠꯅꯔꯤꯕ ꯊꯥꯏꯅꯒꯤ ꯃꯇꯝꯗ ꯌꯨꯝ ꯑꯁꯤꯗ ꯀꯔꯤ ꯊꯧꯗꯣꯛ ꯊꯣꯛꯈꯤꯕ ꯂꯩꯈꯤꯕꯒꯦ ꯃꯁꯤ ꯈꯪꯅꯕꯒꯤꯗꯃꯛ ꯋꯥꯔꯤꯁꯤ ꯃꯌꯥꯝ ꯇꯥꯃꯤꯟꯅꯔꯁꯤ ꯊꯥꯏꯅꯒꯤ ꯃꯇꯝꯗ ꯁ꯭ꯄꯦꯟ ꯍꯥꯏꯔꯤꯕ ꯀꯟꯇ꯭ꯔꯤ ꯑꯁꯤꯒꯤ ꯀꯣꯔꯗꯣꯕꯥ ꯍꯥꯏꯔꯤꯕ ꯁꯤꯇꯤ ꯑꯁꯤꯗ ꯌꯥꯝꯅ ꯆꯥꯎꯕ ꯐꯖꯔꯕ ꯌꯨꯝ ꯑꯃ ꯂꯩꯔꯝꯃꯤ ꯃꯇꯝ ꯑꯗꯨꯋꯥꯏꯗ ꯏꯅꯥ ꯀꯩꯔꯥꯛ ꯈꯨꯟꯕꯗ ꯃꯃꯤꯡ ꯆꯠꯄ ꯁ꯭ꯄꯦꯟꯗ ꯂꯩꯕ ꯕꯦꯂꯥꯁꯀꯣ ꯍꯥꯏꯅ ꯈꯪꯅꯕ ꯏꯃꯨꯡ ꯑꯃꯅ ꯌꯨꯝꯗꯨꯒꯤ ꯃꯄꯨ ꯑꯣꯏꯔꯝꯃꯤ ꯏꯃꯨꯡ ꯑꯗꯨꯗ ꯅꯨꯄꯥ ꯑꯃꯅ ꯃꯥꯒꯤ ꯅꯨꯄꯤꯒ ꯃꯈꯣꯏ ꯑꯅꯤꯒꯤ ꯑꯃꯠꯇ ꯄꯣꯛꯆꯕꯤ ꯄꯤꯛꯂꯤꯕꯤ ꯃꯆꯥꯅꯨꯄꯤ ꯑꯃꯒ ꯂꯣꯏꯅꯅ ꯃꯈꯣꯏ ꯑꯍꯨꯝ ꯂꯩꯃꯤꯟꯅꯔꯝꯃꯤ ꯄꯤꯛꯂꯤꯕꯤ ꯃꯆꯥꯅꯨꯄꯤ ꯑꯗꯨꯒꯤ ꯃꯃꯤꯡ ꯁꯣꯐꯤꯌꯥ ꯀꯧꯔꯝꯃꯤ ꯃꯍꯥꯛ ꯆꯍꯤ 9 ꯁꯨꯕꯇ ꯉꯥꯏꯔꯤ ꯁꯣꯐꯤꯌꯥꯒꯤ ꯃꯃꯥ ꯃꯄꯥ ꯃꯇꯝ ꯑꯌꯥꯝꯕꯗ ꯊꯕꯛ ꯌꯥꯝꯅ ꯆꯤꯜꯂꯝꯃꯤ ꯑꯗꯨꯒ ꯌꯨꯝꯗꯨꯕꯨ ꯊꯥꯗꯣꯛꯇꯨꯅ ꯊꯕꯛꯀꯤꯗꯃꯛ ꯆꯠꯈꯤꯔꯝꯃꯤ ꯃꯔꯝ ꯑꯁꯤꯅ ꯁꯣꯐꯤꯌꯥꯒꯤ ꯃꯃꯥ ꯃꯄꯥꯅ ꯃꯈꯣꯏꯒꯤ ꯃꯆꯥꯅꯨꯄꯤꯗꯨ ꯌꯦꯡꯁꯤꯟꯅꯕꯒꯤꯗꯃꯛ ꯌꯨꯝ ꯑꯗꯨꯗ ꯃꯤꯅꯥꯏ ꯅꯨꯄꯤ ꯑꯃ ꯊꯝꯂꯝꯃꯤ ꯃꯤꯅꯥꯏ ꯅꯨꯄꯤ ꯑꯗꯨꯒꯤ ꯃꯃꯤꯡ ꯏꯁꯥꯕꯦꯂꯥ ꯀꯧꯔꯝꯃꯤ ꯏꯁꯥꯕꯦꯂꯥꯅ ꯃꯇꯝ ꯑꯌꯥꯝꯕꯗ ꯁꯣꯐꯤꯌꯥꯕꯨ ꯁꯦꯟꯅꯗꯨꯅ ꯌꯨꯝ ꯑꯗꯨꯗ ꯂꯩꯔꯝꯃꯤ ꯅꯣꯡꯃꯥꯏꯖꯤꯡ ꯅꯨꯃꯤꯠꯇ ꯈꯛꯇꯃꯛ ꯃꯥꯅ ꯌꯨꯝꯗ ꯍꯜꯂꯝꯃꯤ ꯏꯁꯥꯕꯦꯂꯥꯅ ꯃꯇꯝ ꯁꯥꯡꯅ ꯌꯨꯝ ꯑꯗꯨꯗ ꯊꯕꯛ ꯁꯨꯔꯛꯑꯒꯁꯨ ꯃꯥꯒꯤ ꯇꯣꯂꯣꯞꯇꯨꯗꯤ ꯍꯥꯟꯅꯗꯒꯤ ꯄꯪꯍꯦꯟ ꯍꯦꯟꯒꯠꯂꯝꯗꯦ ꯑꯗꯨꯝ ꯑꯣꯏꯅꯃꯛ ꯃꯥꯅ ꯌꯨꯝ ꯑꯗꯨꯗ ꯌꯥꯝ ꯅꯨꯡꯉꯥꯏꯅ ꯊꯕꯛ ꯇꯧꯔꯝꯃꯤ ꯃꯔꯝ ꯑꯁꯤꯅ ꯌꯨꯝꯗꯨꯕꯨ ꯊꯥꯗꯣꯛꯑꯒ ꯑꯇꯣꯞꯄ ꯊꯕꯛ ꯑꯅꯧꯕ ꯑꯃ ꯊꯤꯒꯦ ꯍꯥꯏꯅ ꯈꯜꯂꯝꯗꯦ ꯅꯣꯡꯃꯒꯤ ꯅꯨꯃꯤꯠ ꯑꯃꯗꯤ ꯏꯁꯥꯕꯦꯂꯥꯅ ꯃꯥꯅ ꯃꯤꯅꯥꯏ ꯑꯣꯏꯗꯨꯅ ꯊꯕꯛ ꯁꯨꯔꯤꯕ ꯕꯤꯂꯥꯁꯀꯣ ꯍꯥꯏꯔꯤꯕ ꯌꯨꯝ ꯑꯗꯨ ꯊꯥꯗꯣꯛꯇꯨꯅ ꯃꯥꯒꯤ ꯃꯌꯨꯝꯗ ꯆꯠꯂꯝꯃꯤ ꯏꯁꯥꯕꯦꯂꯥꯅ ꯃꯥꯒꯤ ꯌꯨꯝꯗ ꯆꯠꯂꯨꯔꯕ ꯃꯇꯨꯡꯗ ꯃꯊ꯭ꯋꯥꯏ ꯌꯥꯝ ꯅꯨꯡꯉꯥꯏꯇꯅ ꯍꯜꯂꯛꯑꯝꯃꯤ ꯃꯗꯨ ꯎꯕꯗ ꯃꯥꯅ ꯁꯦꯕꯥ ꯇꯧꯔꯤꯕꯤ ꯄꯤꯛꯂꯤꯕꯤ ꯅꯨꯄꯤ ꯁꯣꯐꯤꯌꯥꯅ ꯃꯉꯣꯟꯗ ꯀꯔꯤ ꯃꯔꯝꯒꯤꯅꯣ ꯅꯪꯅ ꯀꯞꯂꯤꯕꯗꯣ ꯍꯥꯏꯗꯨꯅ ꯍꯪꯂꯝꯃꯤ ꯏꯁꯥꯕꯦꯂꯥꯅ ꯈꯨꯝꯂꯝꯃꯤ ꯃꯥꯒꯤ ꯃꯆꯥꯅꯨꯄꯥꯗꯨ ꯃꯁꯥ ꯌꯥꯝꯅ ꯉꯝꯗ꯭ꯔꯦ ꯃꯥꯒꯤ ꯍꯛꯆꯥꯡꯗꯨ ꯗꯣꯛꯇꯔꯗ ꯄꯨꯔꯒ ꯂꯥꯌꯦꯡꯗ꯭ꯔꯒꯗꯤ ꯐꯒꯗꯕ ꯃꯥꯟꯗ꯭ꯔꯦ ꯃꯆꯥꯅꯨꯄꯥ ꯂꯥꯌꯦꯡꯕꯗ ꯆꯪꯒꯗꯧꯔꯤꯕ ꯄꯩꯁꯥ ꯃꯌꯥꯝꯗꯨꯒꯤ ꯈꯜꯂꯨꯕꯗ ꯃꯥꯅ ꯃꯊꯥ ꯁꯥꯔꯤꯕꯅꯤ ꯃꯗꯨ ꯇꯥꯕꯗ ꯁꯣꯐꯤꯌꯥꯅ ꯍꯥꯏꯔꯝꯃꯤ ꯀꯔꯤ ꯃꯔꯝꯒꯤꯅꯣ ꯑꯩꯒꯤ ꯏꯃꯥ ꯕꯕꯥꯗ ꯅꯪꯅ ꯃꯇꯦꯡ ꯅꯤꯗ꯭ꯔꯤꯕꯗꯤ ꯏꯁꯥꯕꯦꯂꯥꯅ ꯈꯨꯝꯂꯝꯃꯤ ꯅꯪꯒꯤ ꯏꯃꯥ ꯕꯕꯥꯗ ꯑꯩꯅ ꯃꯇꯦꯡ ꯍꯪꯂꯨꯔꯕꯅꯤ ꯑꯗꯨꯕꯨ ꯃꯈꯣꯏꯅ ꯀꯌꯥ ꯇꯥꯁꯤꯟꯅꯕꯤꯗꯦ ꯃꯔꯝꯗꯤ ꯅꯪꯒꯤ ꯏꯃꯥ ꯕꯕꯥꯅ ꯄꯩꯁꯥ ꯌꯥꯝꯅ ꯄꯥꯏꯔꯒꯁꯨ ꯃꯈꯣꯏꯗꯤ ꯄꯩꯁꯥ ꯌꯥꯝ ꯀꯨꯞꯅ ꯁꯤꯖꯤꯟꯅꯩ ꯑꯗꯨꯒ ꯃꯇꯝ ꯑꯌꯥꯝꯕꯗ ꯃꯈꯣꯏꯒꯤ ꯕꯤꯖꯤꯅꯦꯁꯇ ꯈꯛꯇꯃꯛ ꯄꯩꯁꯥꯗꯨ ꯊꯥꯗꯔꯝꯃꯤ ꯑꯁꯨꯝꯅ ꯏꯁꯥꯕꯦꯂꯥꯒ ꯁꯣꯐꯤꯌꯥꯒ ꯋꯥꯔꯤ ꯁꯥꯟꯅꯗꯨꯅ ꯂꯩꯔꯤꯉꯩ ꯃꯇꯝꯗ ꯁꯣꯐꯤꯌꯥꯒꯤ ꯃꯃꯥ ꯃꯄꯥꯅ ꯃꯈꯣꯏꯅ ꯇꯧꯔꯤꯕ ꯕꯤꯖꯤꯅꯦꯁ ꯑꯗꯨꯒꯤꯗꯃꯛ ꯌꯨꯝꯗꯨ ꯊꯥꯗꯣꯛꯑꯒ ꯅꯨꯃꯤꯠ ꯈꯔ ꯆꯠꯂꯨꯈꯤꯒꯦ ꯍꯥꯏꯔꯝꯃꯤ ꯃꯈꯣꯏ ꯑꯅꯤꯅ ꯏꯁꯥꯕꯦꯂꯥꯗ ꯃꯈꯣꯏꯅ ꯌꯨꯝ ꯑꯗꯨꯗ ꯍꯜꯂꯛꯇ꯭ꯔꯤ ꯐꯥꯎꯕꯗꯤ ꯁꯣꯐꯤꯌꯥꯕꯨ ꯆꯦꯛꯁꯤꯟꯅ ꯁꯦꯟꯅꯕꯤꯔꯝꯃꯨ ꯍꯥꯏꯔꯝꯃꯤ ꯅꯨꯃꯤꯠ ꯑꯗꯨꯗꯒꯤ ꯁꯣꯐꯤꯌꯥ ꯏꯁꯥꯕꯦꯂꯥꯅ ꯂꯩꯔꯤꯕ ꯀꯥ ꯑꯗꯨꯗ ꯃꯈꯣꯏ ꯑꯅꯤ ꯇꯨꯃꯤꯟꯅꯔꯝꯃꯤ ꯑꯗꯨꯕు ꯅꯣꯡꯃꯗꯤ ꯑꯊꯦꯡꯕ ꯑꯍꯤꯡꯒꯤ ꯃꯇꯝ ꯌꯧꯁꯤꯜꯂꯛꯑꯕ ꯐꯥꯎꯕꯗ ꯃꯈꯣꯏ ꯑꯅꯤꯅ ꯇꯨꯝꯕ ꯌꯥꯗꯕꯗꯒꯤ ꯋꯥꯔꯤ ꯁꯥꯟꯅꯗꯨꯅ ꯂꯩꯔꯝꯃꯤ
ꯃꯇꯝ ꯑꯗꯨꯗ ꯃꯈꯣꯏꯒꯤ ꯀꯥꯗꯨꯒꯤ ꯃꯃꯥꯡꯗ ꯂꯩꯔꯤꯕ ꯀꯣꯔꯤꯗꯣꯔ ꯑꯗꯨꯗ ꯀꯅꯥꯒꯨꯝꯕ ꯑꯃꯅ ꯂꯩꯃꯥꯏꯗ ꯈꯣꯠꯄꯗꯒꯤ ꯊꯣꯛꯂꯛꯄ ꯑꯉꯛꯄ ꯈꯣꯟꯖꯦꯜꯗꯨ ꯇꯥꯔꯝꯃꯤ꯫ ꯌꯨꯝ ꯑꯗꯨꯗ ꯂꯩꯔꯤꯕꯗꯨ ꯃꯈꯣꯏ ꯑꯅꯤ ꯈꯛꯇꯃꯛꯅꯤ, ꯑꯇꯣꯞꯄ ꯀꯅꯥ ꯑꯃꯠꯇ ꯂꯩꯔꯝꯗꯦ꯫ ꯃꯔꯝ ꯑꯁꯤꯅ ꯃꯈꯣꯏ ꯑꯅꯤꯅ ꯈꯜꯂꯝꯃꯤ ꯃꯗꯨꯗꯤ ꯍꯨꯔꯥꯟꯕ ꯃꯤ ꯑꯃꯅ ꯌꯨꯝ ꯑꯗꯨꯗ ꯇꯨꯃꯤꯟꯅ ꯆꯪꯂꯛꯏꯕꯖꯥꯔꯥ꯫ ꯃꯈꯣꯏ ꯑꯅꯤꯅ ꯀꯥꯗꯨꯒꯤ ꯊꯣꯡꯗꯨ ꯇꯞꯅ ꯍꯥꯡꯗꯣꯛꯂꯝꯃꯤ ꯑꯗꯨꯒ ꯁꯥꯡꯉꯕ ꯃꯝꯃꯕ ꯀꯣꯔꯤꯗꯣꯔ ꯑꯗꯨꯗ ꯀꯅꯥ ꯂꯩꯕꯅꯣ ꯍꯥꯏꯗꯨꯅ ꯌꯦꯡꯂꯝꯃꯤ꯫ ꯃꯇꯝ ꯑꯗꯨꯗ ꯑꯃꯝꯕ ꯃꯔꯛꯇꯨꯗ ꯃꯌꯦꯛꯇꯤ ꯌꯥꯝꯅ ꯁꯦꯡꯗꯕꯤꯗ ꯀꯅꯥꯒꯨꯝꯕ ꯑꯃꯅ ꯂꯩꯃꯥꯏꯗ ꯈꯣꯠꯂꯒ ꯂꯩꯔꯝꯕꯗꯨ ꯃꯈꯣꯏ ꯑꯅꯤꯅ ꯎꯔꯝꯃꯤ꯫ ꯃꯈꯣꯏ ꯑꯅꯤꯅ ꯎꯔꯤꯕ ꯃꯁꯛ ꯈꯪꯗꯕ ꯁꯛꯇꯝ ꯑꯗꯨꯒꯤ ꯃꯅꯥꯛꯇ ꯆꯪꯁꯤꯟꯗꯨꯅ ꯌꯦꯡꯂꯨꯕ ꯃꯇꯝꯗ ꯁꯣꯐꯤꯌꯥꯒꯤ ꯂꯦꯡꯒꯥ ꯑꯣꯏꯒꯗꯕ ꯅꯨꯄꯥ ꯃꯆꯥ ꯑꯃ ꯑꯣꯏꯔꯒ ꯂꯩꯔꯝꯃꯤ꯫ ꯅꯨꯄꯥ ꯃꯆꯥ ꯑꯗꯨꯒꯤ ꯃꯈꯨꯠ ꯅꯥꯝꯃ ꯑꯃꯗ ꯀꯦꯟꯗꯜ ꯑꯃ ꯄꯥꯏꯔꯝꯃꯤ꯫ ꯀꯦꯟꯗꯜ ꯑꯗꯨꯗꯒꯤ ꯊꯣꯛꯂꯛꯄ ꯃꯩꯉꯥꯟꯗꯨꯅ ꯃꯝꯃꯕ ꯀꯣꯔꯤꯗꯣꯔ ꯑꯗꯨꯗ ꯃꯃꯤ ꯁꯥꯃꯤ ꯈꯔꯗꯤ ꯉꯥꯜꯍꯟꯕ ꯉꯝꯂꯝꯃꯤ꯫ ꯅꯨꯄꯥ ꯃꯆꯥ ꯑꯗꯨꯒꯤ ꯑꯇꯣꯞꯄ ꯃꯈꯨꯠ ꯅꯥꯝꯃ ꯑꯃꯗꯅ ꯐ꯭ꯂꯣꯔꯗ ꯅꯞꯄꯤꯕ ꯑꯃꯨꯕ ꯇꯥꯏꯜꯗꯨ ꯄꯥꯏꯔꯝꯃꯤ꯫ ꯅꯨꯄꯥ ꯃꯆꯥꯗꯨꯅ ꯄꯥꯏꯔꯤꯕ ꯑꯃꯨꯕ ꯇꯥꯏꯜꯗꯨ ꯐ꯭ꯂꯣꯔꯗꯒꯤ ꯂꯧꯊꯣꯛꯄ ꯑꯣꯏꯔꯝꯃꯤ, ꯃꯔꯝꯗꯤ ꯇꯥꯏꯜ ꯂꯧꯊꯣꯛꯈꯤꯕꯗꯒꯤ ꯐ꯭ꯂꯣꯔ ꯑꯗꯨꯗ ꯑꯍꯣꯕ ꯃꯈꯨꯜ ꯑꯃ ꯂꯩꯔꯝꯃꯤ꯫ ꯁꯣꯐꯤꯌꯥꯒ ꯏꯁꯥꯕꯦꯂꯥꯒꯅ ꯎꯔꯝꯃꯤ ꯃꯗꯨꯗꯤ ꯅꯨꯄꯥ ꯃꯆꯥ ꯑꯗꯨꯅ ꯃꯥꯒꯤ ꯐꯨꯔꯤꯠꯈꯥꯎꯗꯒꯤ ꯀꯔꯤꯒꯨꯝꯕ ꯈꯔ ꯂꯧꯊꯣꯛꯑꯗꯨꯅ ꯇꯥꯏꯜ ꯅꯞꯄꯝꯕ ꯑꯍꯣꯕ ꯃꯈꯨꯜ ꯑꯗꯨꯗ ꯊꯥꯗꯔꯝꯃꯤ꯫ ꯃꯗꯨꯗꯒꯤ ꯊꯣꯛꯂꯛꯄ ꯈꯣꯟꯖꯦꯜꯗꯨ ꯉꯁꯥꯏ ꯁꯣꯐꯤꯌꯥꯒ ꯏꯁꯥꯕꯦꯂꯥꯒꯅ ꯀꯥꯗ ꯂꯩꯔꯤꯉꯩ ꯃꯇꯝꯗ ꯇꯥꯈꯤꯕ ꯈꯣꯟꯖꯦꯜ ꯑꯗꯨꯒ ꯆꯞ ꯃꯥꯟꯅꯔꯝꯃꯤ꯫ ꯑꯗꯨꯒꯤ ꯃꯇꯨꯡꯗ ꯅꯨꯄꯥ ꯃꯆꯥ ꯑꯗꯨꯅ ꯃꯥꯅ ꯄꯥꯏꯔꯤꯕ ꯇꯥꯏꯜꯗꯨ ꯍꯥꯟꯅꯒꯤ ꯃꯐꯝꯗꯨꯗ ꯑꯃꯨꯛ ꯀꯨꯞꯁꯜꯂꯝꯃꯤ, ꯑꯗꯨꯒ ꯃꯥꯒꯤ ꯃꯈꯨꯠ ꯅꯥꯝꯃ ꯑꯃꯅ ꯄꯥꯏꯔꯤꯕ ꯀꯦꯟꯗꯜꯗꯨꯁꯨ ꯐ꯭ꯂꯣꯔ ꯑꯗꯨꯗ ꯊꯥꯜꯂꯝꯃꯤ꯫ ꯑꯗꯨꯒꯤ ꯃꯇꯨꯡꯗ ꯅꯨꯄꯥ ꯃꯆꯥꯗꯨꯒꯤ ꯁꯛꯇꯝꯗꯨ ꯅꯨꯡꯁꯤꯠꯇ ꯃꯥꯡꯈꯤꯔꯝꯃꯤ꯫ ꯅꯨꯄꯥ ꯃꯆꯥꯗꯨꯅ ꯇꯧꯔꯤꯕ ꯁꯛꯇꯝꯁꯤꯡ ꯑꯗꯨ ꯎꯕꯗ ꯏꯁꯥꯕꯦꯂꯥꯒ ꯁꯣꯐꯤꯌꯥꯒꯅ ꯑꯁꯨꯛꯀꯤ ꯃꯇꯤꯛ ꯉꯛꯂꯝꯃꯤ ꯑꯃꯁꯨꯡ ꯊꯥꯖꯕ ꯉꯝꯂꯝꯗꯦ꯫ ꯃꯈꯣꯏ ꯑꯅꯤꯅ ꯊꯥꯖꯔꯝꯃꯤ ꯃꯗꯨꯗꯤ ꯃꯈꯣꯏꯅ ꯎꯔꯤꯕꯗꯨ ꯅꯨꯄꯥ ꯃꯆꯥ ꯑꯃꯒꯤ ꯑꯁꯦꯡꯕ ꯁꯛꯇꯝ ꯅꯠꯇꯦ, ꯕꯨꯠꯀꯤ ꯁꯛꯇꯝꯅꯤ꯫ ꯏꯁꯥꯕꯦꯂꯥꯅ ꯀꯦꯟꯗꯜ ꯑꯃ ꯄꯥꯏꯔꯗꯨꯅ ꯁꯣꯐꯤꯌꯥꯒ ꯂꯣꯏꯅꯅ ꯅꯨꯄꯥ ꯃꯆꯥꯗꯨꯅ ꯂꯦꯞꯄꯝꯕ ꯖꯒꯥ ꯑꯗꯨꯒꯤ ꯃꯅꯥꯛꯇ ꯆꯪꯁꯤꯜꯂꯝꯃꯤ꯫ ꯕꯨꯠ ꯑꯗꯨꯅ ꯃꯥꯒꯤ ꯐꯨꯔꯤꯠꯈꯥꯎꯗꯒꯤ ꯀꯔꯤꯒꯨꯝꯕ ꯄꯣꯠ ꯈꯔ ꯂꯧꯊꯣꯛꯑꯒ ꯇꯥꯏꯜ ꯅꯞꯄꯝꯕ ꯑꯍꯣꯕ ꯃꯈꯨꯜ ꯑꯗꯨꯗ ꯊꯥꯗꯈꯤꯕꯗꯨ ꯃꯈꯣꯏ ꯑꯅꯤꯅ ꯈꯪꯕ ꯄꯥꯝꯂꯝꯃꯤ꯫ ꯀꯔꯤꯒꯨꯝꯕ ꯕꯨꯠ ꯑꯗꯨꯅ ꯄꯥꯏꯔꯝꯕ ꯀꯦꯟꯗꯜꯗꯨ ꯂꯩꯐꯝ ꯃꯈꯥꯗ ꯊꯥꯜꯂꯝꯗ꯭ꯔꯒꯗꯤ ꯇꯥꯏꯜꯅ ꯅꯞꯁꯤꯜꯂꯝꯕ ꯑꯍꯣꯕ ꯃꯈꯨꯜꯗꯨ ꯃꯈꯣꯏ ꯑꯅꯤꯅ ꯈꯪꯕ ꯉꯝꯂꯝꯃꯣꯏ꯫ ꯏꯁꯥꯕꯦꯂꯥꯅ ꯕꯨꯠꯇꯨꯅ ꯀꯨꯞꯁꯤꯜꯂꯝꯕ ꯇꯥꯏꯜꯗꯨ ꯂꯧꯊꯣꯛꯂꯝꯃꯤ꯫ ꯃꯥꯅ ꯈꯜꯂꯝꯃꯤ ꯃꯗꯨꯗꯤ ꯇꯥꯏꯜꯗꯨ ꯑꯁꯨꯛꯀꯤ ꯃꯇꯤꯛ ꯂꯨꯝꯃꯤ, ꯃꯔꯝ ꯑꯁꯤꯅ ꯅꯨꯄꯥ ꯃꯆꯥ ꯑꯃꯅ ꯇꯥꯏꯜ ꯑꯗꯨꯕꯨ ꯌꯥꯝ ꯂꯥꯏꯅ ꯊꯥꯡꯒꯠꯄ ꯍꯥꯏꯕꯁꯤ ꯑꯣꯏꯊꯣꯛꯇꯕꯅꯤ꯫ ꯃꯥꯅ ꯇꯥꯏꯜꯗꯨ ꯂꯧꯊꯣꯛꯇꯨꯅ ꯌꯦꯡꯂꯨꯕꯗ ꯂꯩꯕꯥꯛ ꯃꯈꯥꯗ ꯑꯍꯣꯕ ꯃꯈꯨꯜ ꯑꯃ ꯂꯩꯔꯝꯕꯗꯨ ꯊꯦꯡꯅꯔꯝꯃꯤ꯫ ꯑꯍꯣꯕ ꯃꯈꯨꯜ ꯑꯗꯨꯗ ꯃꯥꯅ ꯄꯥꯏꯔꯤꯕ ꯀꯦꯟꯗꯜꯗꯨ ꯊꯥꯜꯂꯒ ꯌꯦꯡꯂꯨꯕ ꯃꯇꯝꯗ ꯈ꯭ꯋꯥꯏꯗꯒꯤ ꯃꯈꯥ ꯊꯪꯕ ꯁꯔꯨꯛꯇꯨꯗ ꯑꯔꯪꯕ ꯄꯣꯠ ꯈꯔ ꯂꯩꯕꯗꯨ ꯎꯔꯝꯃꯤ꯫ ꯏꯁꯥꯕꯦꯂꯥꯅ ꯃꯈꯥꯗ ꯃꯥꯅ ꯎꯔꯤꯕ ꯄꯣꯠꯇꯨ ꯀꯔꯤꯅꯣ ꯍꯥꯏꯕꯗꯨ ꯈꯪꯕ ꯄꯥꯝꯂꯝꯃꯤ, ꯑꯗꯨꯕꯨ ꯃꯈꯨꯜꯗꯨ ꯌꯥꯝꯅ ꯄꯤꯛꯄ ꯃꯔꯝꯅ ꯃꯥꯅ ꯀꯨꯝꯊꯅꯕ ꯍꯣꯠꯅꯕꯗ ꯍꯛꯆꯥꯡꯗꯨ ꯆꯠꯂꯝꯗꯦ꯫ ꯃꯔꯝ ꯑꯁꯤꯅ ꯃꯥꯒꯤ ꯃꯈꯨꯠ ꯅꯥꯝꯃ ꯑꯃꯅ ꯇꯥꯏꯜ ꯑꯗꯨꯕꯨ ꯉꯥꯛꯂꯝꯃꯤ, ꯑꯗꯨꯒ ꯑꯇꯣꯞꯄ ꯃꯈꯨꯠ ꯅꯥꯝꯃ ꯑꯃꯗꯨꯅ ꯁꯣꯐꯤꯌꯥꯒꯤ ꯃꯈꯨꯠꯇ ꯄꯥꯏꯔꯗꯨꯅ ꯁꯣꯐꯤꯌꯥꯕꯨ ꯑꯍꯣꯕ ꯃꯈꯨꯜ ꯑꯗꯨꯗ ꯀꯨꯝꯊꯍꯜꯂꯝꯃꯤ꯫ ꯁꯣꯐꯤꯌꯥꯅ ꯑꯍꯣꯕ ꯃꯈꯨꯜ ꯑꯗꯨꯗ ꯇꯥꯔꯤꯕ ꯑꯔꯪꯕ ꯄꯣꯠꯇꯨ ꯈꯨꯡꯒꯠꯇꯨꯅ ꯌꯦꯡꯂꯨꯕ ꯃꯇꯝꯗ ꯁꯅꯥ ꯂꯨꯄꯥꯒꯤ ꯆꯥꯟꯗꯤ ꯆꯞꯄꯤ ꯉꯥꯛꯇ ꯑꯣꯏꯔꯒ ꯂꯩꯔꯝꯃꯤ꯫ ꯃꯥꯅ ꯁꯅꯥ ꯂꯨꯄꯥꯒꯤ ꯆꯥꯟꯗꯤ ꯆꯞꯄꯤꯁꯤꯡ ꯑꯗꯨ ꯃꯥꯒꯤ ꯃꯈꯨꯠꯅ ꯈꯨꯡꯒꯠꯂꯗꯨꯅ ꯐꯨꯔꯤꯠꯈꯥꯎꯗ ꯍꯥꯞꯄꯝꯃꯤ, ꯑꯗꯨꯒ ꯑꯍꯣꯕ ꯃꯈꯨꯜ ꯑꯗꯨꯗꯒꯤ ꯀꯥꯈꯠꯂꯛꯑꯝꯃꯤ꯫ ꯃꯥꯅ ꯁꯅꯥ ꯂꯨꯄꯥꯒꯤ ꯆꯥꯟꯗꯤ ꯆꯞꯄꯤꯁꯤꯡ ꯑꯗꯨ ꯃꯥꯕꯨ ꯁꯦꯟꯅꯔꯤꯕꯤ ꯃꯤꯅꯥꯏ ꯅꯨꯄꯤ ꯏꯁꯥꯕꯦꯂꯥꯗ ꯄꯤꯔꯝꯃꯤ꯫ ꯏꯁꯥꯕꯦꯂꯥꯅ ꯊꯥꯖꯔꯝꯃꯤ ꯃꯗꯨꯗꯤ ꯃꯥꯒꯤ ꯑꯋꯥꯕꯗꯨ ꯏꯁꯣꯔꯅ ꯎꯕꯤꯔꯦ꯫ ꯑꯗꯨꯒꯤ ꯃꯇꯨꯡꯗ ꯃꯥꯅ ꯇꯥꯏꯜꯗꯨ ꯍꯥꯟꯅꯒ ꯆꯞ ꯃꯥꯟꯅꯕ ꯃꯑꯣꯡꯗ ꯑꯃꯨꯛ ꯀꯨꯞꯁꯜꯂꯝꯃꯤ꯫ ꯑꯁꯨꯝꯅ ꯍꯧꯖꯤꯛ ꯊꯣꯛꯂꯤꯕ ꯊꯧꯗꯣꯛꯁꯤꯡ ꯑꯗꯨ ꯑꯁꯦꯡꯕ ꯑꯣꯏꯔꯒꯁꯨ ꯏꯁꯥꯕꯦꯂꯥꯅ ꯊꯥꯖꯕ ꯉꯝꯂꯝꯗꯦ, ꯑꯗꯨꯒ ꯄꯤꯛꯂꯤꯕꯤ ꯅꯨꯄꯤ ꯁꯣꯐꯤꯌꯥꯁꯨ ꯁꯅꯥ ꯂꯨꯄꯥꯁꯤꯡ ꯑꯗꯨ ꯎꯕꯗ ꯃꯥꯁꯨ ꯑꯁꯨꯛꯀꯤ ꯃꯇꯤꯛ ꯍꯔꯥꯎꯖꯔꯝꯃꯤ꯫ ꯑꯗꯨꯒꯤ ꯃꯇꯨꯡꯗ ꯃꯈꯣꯏ ꯑꯅꯤꯅ ꯀꯥꯗ ꯍꯜꯂꯛꯑꯝꯃꯤ, ꯑꯗꯨꯒ ꯏꯁꯥꯕꯦꯂꯥꯅ ꯁꯣꯐꯤꯌꯥꯗ ꯍꯧꯖꯤꯛ ꯊꯣꯛꯈ꯭ꯔꯤꯕ ꯊꯧꯗꯣꯛꯁꯤꯡꯗꯨ ꯀꯅꯥ ꯑꯃꯠꯇꯗ ꯍꯥꯏꯗꯣꯛꯀꯨꯝꯁꯤ ꯍꯥꯏꯔꯝꯃꯤ꯫ ꯃꯊꯪꯒꯤ ꯅꯨꯃꯤꯠꯀꯤ ꯅꯨꯃꯤꯗꯥꯡꯒꯤ ꯃꯇꯝ ꯌꯧꯁꯤꯜꯂꯛꯑꯝꯃꯤ꯫ ꯃꯈꯣꯏ ꯑꯅꯤꯅ ꯀꯥ ꯑꯗꯨꯗ ꯇꯨꯝꯅꯕ ꯁꯦꯝ ꯁꯥꯗꯨꯅ ꯂꯩꯔꯤꯉꯩ ꯃꯇꯝ ꯑꯗꯨꯗ ꯀꯣꯔꯤꯗꯣꯔꯗꯒꯤ ꯊꯣꯛꯂꯛꯄ ꯉꯔꯥꯡꯒ ꯆꯞ ꯃꯥꯟꯅꯕ ꯃꯈꯣꯜꯗꯨ ꯑꯃꯨꯛ ꯇꯥꯔꯝꯃꯤ꯫ ꯃꯈꯣꯏ ꯑꯅꯤꯅ ꯀꯣꯔꯤꯗꯣꯔ ꯑꯗꯨꯒꯤ ꯃꯅꯥꯛꯇ ꯆꯠꯂꯝꯃꯤ, ꯑꯗꯨꯒ ꯅꯨꯄꯥ ꯃꯆꯥ ꯑꯃꯒꯤ ꯕꯨꯠꯀꯤ ꯁꯛꯇꯝ ꯑꯗꯨꯅ ꯇꯥꯏꯜ ꯑꯃ ꯊꯥꯡꯒꯠꯂꯗꯨꯅ ꯃꯈꯥꯗ ꯂꯩꯔꯤꯕ ꯑꯍꯣꯕ ꯑꯗꯨꯗ ꯆꯥꯟꯗꯤ ꯆꯞꯄꯤꯒꯤ ꯁꯅꯥ ꯂꯨꯄꯥ ꯈꯔ ꯊꯥꯗꯈꯤꯕꯗꯨ ꯎꯔꯝꯃꯤ꯫ ꯅꯨꯄꯥ ꯃꯆꯥꯗꯨꯒꯤ ꯕꯨꯠꯀꯤ ꯁꯛꯇꯝꯗꯨꯅ ꯃꯥꯡꯈ꯭ꯔꯕ ꯃꯇꯨꯡꯗ ꯕꯨꯠ ꯑꯗꯨꯅ ꯂꯩꯃꯥꯏꯗ ꯊꯥꯜꯂꯝꯕ ꯀꯦꯟꯗꯜ ꯑꯗꯨꯒꯤ ꯃꯅꯥꯛꯇ ꯆꯪꯁꯤꯜꯂꯝꯃꯤ꯫ ꯉꯔꯥꯡꯒ ꯆꯞ ꯃꯥꯟꯅꯕ ꯃꯑꯣꯡꯗ ꯏꯁꯥꯕꯦꯂꯥꯅ ꯕꯨꯠ ꯑꯗꯨꯅ ꯀꯨꯞꯁꯜꯂꯝꯕ ꯇꯥꯏꯜꯗꯨ ꯂꯧꯊꯣꯛꯑꯗꯨꯅ ꯃꯈꯨꯠ ꯅꯥꯝꯃ ꯑꯃꯅ ꯉꯥꯛꯂꯝꯃꯤ, ꯑꯗꯨꯒ ꯑꯇꯣꯞꯄ ꯃꯈꯨꯠ ꯅꯥꯝꯃ ꯑꯃꯗꯨꯅ ꯁꯣꯐꯤꯌꯥꯒꯤ ꯃꯈꯨꯠꯇ ꯄꯥꯏꯔꯗꯨꯅ ꯑꯍꯣꯕ ꯃꯈꯨꯜ ꯑꯗꯨꯗ ꯇꯥꯔꯤꯕ ꯆꯥꯟꯗꯤ ꯆꯞꯄꯤꯒꯤ ꯁꯅꯥ ꯂꯨꯄꯥꯁꯤꯡꯗꯨ ꯈꯨꯡꯒꯠꯍꯜꯂꯝꯃꯤ꯫ ꯑꯗꯨꯒꯤ ꯃꯇꯨꯡꯗ ꯁꯣꯐꯤꯌꯥꯅ ꯃꯥꯅ ꯈꯨꯜꯂꯛꯏꯕ ꯁꯅꯥ ꯂꯨꯄꯥꯒꯤ ꯆꯥꯟꯗꯤ ꯆꯞꯄꯤꯁꯤꯡ ꯑꯗꯨ ꯏꯁꯥꯕꯦꯂꯥꯗ ꯁꯤꯟꯅꯔꯝꯃꯤ꯫ ꯑꯁꯨꯝꯅ ꯅꯨꯡꯇꯤ ꯅꯨꯃꯤꯠ ꯈꯨꯗꯤꯡꯒꯤ ꯃꯁꯤꯒ ꯆꯞ ꯃꯥꯟꯅꯕ ꯊꯧꯗꯣꯛ ꯑꯁꯤ ꯃꯈꯣꯏ ꯑꯅꯤꯅ ꯃꯈꯥ ꯇꯥꯅ ꯆꯠꯊꯔꯝꯃꯤ꯫ ꯏꯁꯥꯕꯦꯂꯥꯅ ꯃꯥꯅ ꯇꯨꯡꯁꯤꯟꯗꯨꯅ ꯊꯝꯂꯤꯕ ꯆꯥꯟꯗꯤ ꯆꯞꯄꯤꯒꯤ ꯁꯅꯥ ꯂꯨꯄꯥꯁꯤꯡꯗꯨ ꯃꯥꯒꯤ ꯌꯨꯝꯗ ꯄꯨꯔꯝꯃꯤ, ꯑꯗꯨꯒ ꯃꯆꯥꯅꯨꯄꯥꯒꯤ ꯑꯅꯥꯕꯗꯨ ꯂꯥꯌꯦꯡꯅꯕꯒꯤꯗꯃꯛ ꯆꯥꯟꯗꯤ ꯆꯞꯄꯤꯒꯤ ꯁꯅꯥ ꯂꯨꯄꯥꯁꯤꯡꯗꯨ ꯂꯣꯏꯅ ꯁꯤꯖꯤꯟꯅꯔꯝꯃꯤ꯫ ꯑꯗꯨꯒꯤ ꯃꯇꯨꯡꯗ ꯃꯥꯅ ꯁꯣꯐꯤꯌꯥꯅ ꯂꯩꯔꯤꯕ ꯌꯨꯝ ꯑꯗꯨꯗ ꯑꯃꯨꯛ ꯍꯜꯂꯛꯑꯝꯃꯤ꯫ ꯏꯁꯥꯕꯦꯂꯥꯅ ꯃꯥꯒꯤ ꯃꯆꯥꯅꯨꯄꯥꯗꯨ ꯂꯥꯌꯦꯡꯕ ꯂꯣꯏꯔꯒꯁꯨ ꯃꯥꯅ ꯐꯪꯉꯤꯕ ꯁꯅꯥ ꯂꯨꯄꯥꯗꯨꯗꯤ ꯃꯈꯥ ꯇꯥꯅ ꯑꯗꯨꯝ ꯐꯪꯕ ꯄꯥꯝꯂꯝꯃꯤ꯫
Mana khalami madudi mana fangiba sandi sapigi sanalopasing adu isorna mangonda lawzaru haibaga sap manai maram asina kari maramgi sanalopasing adu lawraidabano adubu nongmadi Isabelaga Sofiagana butuna tholokpagi makoldu taba matamda makhoigi kadagi tholoktuna corridorgi floor aduda butuna thalamba kendalodigi manakta salami adubu butuna thalamiba kendaldu sakpa loigedaba matarama kaktang ngairami maram asina Isabelana ohoba makul kupsaliba taildu lawthoklami aduga Sofiada yam thuna makul aduda sangaga sanalopadu khunna bahairami adubu handamukti Sofiana sanalopagi sandi sapidu khullaga magi phurikauda hapsalaba matungda kakhalakpa matamda magi phurikauda hapiba sanalopagi sandi sapi khara nanthakirami magi phurikaudagi nanthakriba sanalopagi sandi sapi kharadu manu oknaba honabada magi makunna Isabelagi makutta yalambadu thadoklami maram asina magi haksangdu hoba makuldugi khwaidagi makha thangba saruk aduda tasalami Isabelana magi makutuna lamaduna Sofiabu ohoba makulladudagi sinkhanaba honarami adubu laibak thibadi Isabelagi atopa makun nama mana ngaiba taildu nanthorakpadagi floda leiriba ohoba makulladu mensinkhirami mikub aduda hana butuna thalamba kendal matad adusu loithokhibadagi mutkhirami maram asina corridor leiriba mafamdu pumamamlami asumna Sofiana leiriba ohoba makulladu tailaduna kupsankhibadagi mana lebak manungdagi law khongbagi makuldu phajana taba ngamlamdi kendaldu mutkhibadagi mafamdu yamna mamba maramna Sofiana leiriba ohoba makul kupsaliba taildu Isabelana khandukpa ngamlamdi Isabelana yana pakhatpaga loinana mafamdu thadoktuna magi kada kendal thiba salami adubu magi kada kendal amata leibadi thengnaramdi mana corridor du pharoduna makhada leiriba saksang aduda salami saksang adudagi mana kendal ama maina sukhaladuna corridor adugi manakta amuk laami adubu mikub aduda magi mihundu kanna honba horaki maramdi Sofiana leiriba ohoba makuldu kupsaliba taildu karamba tailno haibadu mana ningsingba ngamlamdi amamba maraktuda mana kendal adu pairaduna corridor gi floor napiba yamlaba tile singadu mathang lawthoduna Sofiana leiriba ohoba makuladu thirami adubu Sofiana leiriba ohoba makuldudi mana thengnaba ngamlamdi mamai thangdadi upai liraktabadagi amasung waba hengalakpadagi mana Sofia thiribadu lepammi aduga kappaduna magi kada haladuna potharami ahing adu mahak tumba yaramde mathangi nimitta Sofia gi mama pa yumaduda halami makhoigi masanapidu yumaduda leiba udabadagi Isabelada masanapidu kadaida sakragi haiduna hanglami Isabelana ngarang numidangi matamba thokiba thodoksin adu Sofia gi mama pada kapna warising adu loina lirami madu tabada Sofia gi mama paduna suki mati saurami aduga Isabelabu yumadudagi tanthokirami makhoina yumaduda thabak suba mi kaya ama kauruduna yumadugi floor kupiba tiles loinamak lawthoduna masanapi adu phangnaba thirami adubu upai kari mata leiramde maramdi yumaduda leiriba tiles singdu loina phakalaba phawbada masanapi leibadi thengnaramdi thodogasigi matungda nungti nimit khudingi Sofia gi mama paduna kappaduna corridor aduda salami aduga masanapi bu mathamai sokna koromi nongmadi mamaduna magi kada leiringai matamda nupi masa amana kapagi khonjeldu mana taraklami mana khangma ngamlami madudi mana tariba nupi masa amana kapagi khonjeldu magi masanapi gi makholni nupi masa aduna magi mateng pangpiyu mana leiriba mafam adudagi lawthokpiyu hairaduna mathamai sokna kaplami nupi masa aduna kapagi khonjeldu yumdugi corridor leiriba mafam adudagi oirami Sofia gi mamana corridor leiriba mafam aduda salami aduga masanapidu kadaida leiriba no haiduna koromi mamaduna corridor aduda leiringai matamda amukasu Sofiana kappaduna magi mateng pangbiyu mabu ohoba makul asidagi lawthokpiyu hairakpadu taraklami mamaduna sauraba yumdugi ka amadagi atopa ka amada sangaduna masanapiduna kapleibadu karamba kadagi no haiduna kuiti thirami masanapiduna kappagi khonjel tariba ka aduda mana sanguba matamda khonjel do amuk atopa kadagi thulami asumna Sofiana kappagi khonjel thulaibadu magi mama mapaduna sabsabi karamba jagadagi no haibadu khangmangamlamdi Sofia gi mapaduna worker kaya ama kauruduna yumdugi manungda leiriba tile singdu loina fakadhalami adugi matungda leimai singdu loina tawkhayalami madudagi su hentoktana makhoina yumdugi manungda leiriba phalang ceiling loina mak thugairaduna masanapina kappagi khonjel tholaibadu kadaidagi no haiduna koithi thirami asumna yumdugi manungdu loina thugairaba phawbada masanapiduna magi mating pangbiu hayaduna kappagi khonjel tholaiba jagadudi makhoina khangmangamlamdi makhoi upai kari mata leiramde maram asina masanapi thibagi thabak toramba sing adu loina lepammi
Sofia mama mapaduna yum aduda makhata na dum leirami adubu masana piduna kappagi khonjel tabadudi nomu nongmagi asum hengalami adubu makhoi upai kari amata leiramdi nomu nongmagi Sofia mamadu wakhal leina naba hengalakhi mamai thangdadi mahak angaubi amagi saktam loruduna masa mathanta suicide tawduna sikhirami adugi matungda Sofia mapadusu yum aduda makhata na leiba ngamloroi hairaduna yumdubu thadoktuna satkhirami adubu miyamna thasinari madudi mapadusu sahi kharagi matungda heart attack naraduna sikhirami adum oinamak yum asida mi kana amata leitragasu ngasi phawbada nupi masaduna kapaduna magi mateng pangbiu haiba khonjeladudi taba leptri mi kaya amana sawroba yum aduda sangaduna makhoina tariba nupi masa amana kapagi khonjeldu karamba jagadagi thulaibano haibadu khangnaba thirami adubu kanagumba kharadi yum aduda tasengna sanalupagi sani sapidu leibazara hairaduna thiba langnarami asumna ngasi phawbada Spain gi city ama oiriba Cordoba da leiba sauraba kaitoiraba yum aduda nupi masaduna kapaduna magi mateng pangbiu haibagi khonjeladu taba leptri